Kuki lalhꯧꯕꯅ ꯃꯤꯅꯨꯡꯁꯤ ꯂꯩꯇꯅ ꯃꯤꯍꯥ ꯊꯤꯅ ꯍꯥꯠꯄꯤꯈ꯭ꯔꯕ ꯔꯤꯁꯤꯀꯥꯟꯇꯒꯤ ꯃꯤꯡꯗ ꯒꯤꯟꯃꯤꯟꯊꯥꯡ ꯍꯥꯎꯀꯤꯞ ꯍꯥꯏꯅ ꯍꯥꯞꯆꯤꯜꯂꯛꯄ ꯑꯁꯤ ꯑꯀꯟꯕ ꯃꯑꯣꯡꯗ ꯌꯥꯅꯤꯡꯗꯦ, ꯑꯊꯨꯕꯗ ꯂꯧꯊꯣꯛꯀꯗꯕꯅꯤ ꯍꯥꯏꯅ DPF ꯑꯃꯗꯤ ꯏꯃꯨꯡ ꯃꯅꯨꯡꯅ ꯐꯣꯡꯗꯣꯔꯛꯂꯤ꯫ ꯖꯅꯨꯋꯥꯔꯤꯒꯤ ꯇꯥꯡ 38ꯗ ꯄꯥꯡꯊꯣꯛꯀꯗꯧꯔꯤꯕ ꯃꯅꯤꯄꯨꯔ ꯀꯟꯕ ꯈꯣꯡꯆꯠ ꯑꯁꯤꯗ ꯃꯍꯩꯔꯣꯏꯁꯤꯡꯁꯨ ꯁꯔꯨꯛ ꯌꯥꯕꯤꯌꯨ꯫ ꯀꯣꯀꯣꯃꯤ ꯁ꯭ꯇꯨꯗꯦꯟꯠ ꯐ꯭ꯔꯟꯠ꯫ ꯆꯨꯔꯆꯥꯟꯄꯨꯔꯗ ꯁꯦꯀ꯭ꯌꯨꯔꯤꯇꯤ ꯐꯣꯔꯁꯦꯁꯅ UKLAꯒꯤ ꯀꯦꯝꯞ ꯊꯨꯒꯥꯏꯈ꯭ꯔꯦ, ꯌꯥꯝꯂꯕ ꯈꯨꯠꯂꯥꯏ ꯐꯥꯔꯦ꯫ ꯁꯦꯟꯇꯔꯅ ꯃꯅꯤꯄꯨꯔꯗ ꯀꯨꯀꯤꯖꯣ ꯀꯝꯃ꯭ꯌꯨꯅꯤꯇꯤꯁꯤꯡꯅ ꯇꯥꯜꯂꯤꯕ ꯌꯨꯅꯤꯌꯟ ꯇꯦꯔꯤꯇꯣꯔꯤ ꯑꯃꯨꯛ ꯍꯟꯅ ꯔꯤꯖꯦꯛ ꯇꯧꯔꯛꯈ꯭ꯔꯦ꯫ ꯉꯔꯥꯡ ZUMꯅ ꯀꯨꯀꯤꯒꯤ ꯄꯣꯄꯤ ꯐꯥꯔꯝ ꯁꯪ ꯃꯩ ꯊꯥꯔꯝꯕꯒꯤ ꯊꯧꯗꯣꯛ ꯑꯗꯨ ꯉꯁꯤ ꯋꯥꯔꯤ ꯁꯥꯅꯗꯨꯅ ꯀꯤꯝ ꯑꯃꯁꯨꯡ UNCꯅ ꯀꯟꯗꯦꯝ ꯇꯧꯔꯛꯂꯤ꯫ ꯀꯪꯒ꯭ꯔꯦꯁ ꯅꯠꯇꯅ ꯃꯅꯤꯄꯨꯔꯒꯤ ꯆꯥꯎꯈꯠ ꯊꯧꯔꯥꯡ ꯇꯧꯅꯕ ꯁꯦꯟꯇꯔꯗꯒꯤ ꯑꯆꯧꯕ ꯁꯦꯟꯊꯛ ꯂꯧꯕ ꯉꯝꯕ ꯑꯃꯗꯤ ꯄꯤꯕꯤꯔꯛꯅꯕ ꯄꯥꯔꯇꯤ ꯂꯩꯔꯣꯏ꯫ ꯑꯩꯈꯣꯏꯒꯤ ꯈꯖꯅꯥꯗꯒꯤ ꯀꯥꯔꯛꯄ ꯁꯦꯟꯐꯝ ꯈꯔꯈꯛ ꯑꯁꯤꯅꯁꯨ ꯗꯦꯚꯂꯞꯃꯦꯟꯠ ꯇꯧꯕ ꯉꯝꯂꯣꯏ꯫ ꯂꯥꯜꯍꯧꯂꯨꯞ KCP ꯐꯤꯉꯥꯡ ꯂꯥꯟꯃꯤꯒꯤ ꯐꯦꯁꯕꯨꯛ ꯄꯦꯖꯇ ꯅꯤꯡꯊꯧꯖꯝ ꯔꯣꯕꯦꯟꯗ ꯀꯨꯀꯤ ꯅꯥꯔꯀꯣ ꯇꯦꯔꯣꯔꯤꯁꯁꯤꯡꯒ ꯃꯔꯤ ꯂꯩꯅꯩ ꯍꯥꯏꯅ ꯑꯔꯥꯟꯕ ꯋꯥꯐꯝ ꯊꯥꯒꯠꯂꯛꯄꯗ ꯍꯩꯔꯣꯛ ꯇꯧꯔꯥꯡꯕꯝ ꯂꯩꯀꯥꯏꯗꯒꯤ ꯃꯍꯥꯛꯅ ꯑꯆꯨꯝꯕ ꯊꯤꯗꯣꯛꯄꯤꯌꯨ ꯍꯥꯏꯅ ꯑꯄꯤꯜ ꯇꯧꯔꯛꯂꯤ꯫ ꯀꯣꯛꯇꯥꯗ ꯈꯥꯝꯗꯨꯅ ꯂꯩꯕ ꯕꯁ ꯑꯃ ꯃꯩ ꯍꯧꯔꯛꯄꯗꯒꯤ ꯃꯌꯥꯝ ꯆꯪꯗꯨꯅ ꯀꯟꯅꯕ ꯍꯣꯠꯅꯈ꯭ꯔꯦ ꯍꯥꯏꯔꯤ꯫ ꯄꯥꯏꯇꯦ ꯀꯝꯃ꯭ꯌꯨꯅꯤꯇꯤꯅ ꯃꯈꯣꯏꯅ ꯀꯨꯀꯤ ꯑꯃꯗꯤ ꯅꯥꯒꯥꯒꯤ ꯃꯔꯛꯇ ꯅ꯭ꯌꯨꯇ꯭ꯔꯦꯜ ꯑꯣꯏꯅ ꯂꯩꯒꯅꯤ ꯍꯥꯏꯈ꯭ꯔꯦ꯫ ꯃꯅꯤꯄꯨꯔ ꯀꯟꯕꯒꯤ ꯈꯣꯡꯆꯠ ꯑꯁꯤꯕꯨ ꯃꯤꯌꯥꯝ ꯍꯨꯞꯅ ꯁꯔꯨꯛ ꯌꯥꯃꯤꯟꯅꯁꯤ ꯍꯥꯏꯅ ꯑꯄꯤꯜ ꯇꯧꯔꯛꯂꯤ꯫ ꯀꯨꯀꯤꯁꯤꯡꯅ ꯀꯦ ꯁꯣꯡꯂꯨꯡ ꯚꯤꯂꯦꯖ ꯍꯥꯏꯔꯤꯕ ꯃꯐꯝ ꯑꯁꯤ ꯏꯂꯤꯒꯦꯟꯠ ꯁꯦꯜꯐ ꯁ꯭ꯇꯥꯏꯜ ꯚꯤꯂꯦꯖꯅꯤ, ꯏꯂꯤꯒꯦꯟꯠ ꯑꯣꯏꯅ ꯑꯣꯀꯨꯄꯥꯏ ꯇꯧꯔꯒ ꯄꯣꯄꯤ ꯐꯥꯔꯝ ꯍꯥꯎꯁ ꯑꯃꯗꯤ ꯐꯥꯔꯝ ꯇꯧꯁꯤꯟꯕꯅꯤ, ꯑꯁꯦꯡꯕꯗꯤ ꯅꯥꯒꯥꯒꯤ ꯑꯦꯟꯁꯦꯁꯇ꯭ꯔꯦꯜ ꯏꯟꯄꯨꯏ ꯂꯦꯟꯅꯤ ꯍꯥꯏꯅ FNCCꯅ ꯄꯥꯎꯈꯨꯝ ꯄꯤꯔꯛꯈ꯭ꯔꯦ꯫ ꯖꯅꯨꯋꯥꯔꯤꯒꯤ ꯇꯥꯡ 19 ꯍꯌꯦꯡ ꯆꯨꯔꯆꯥꯟꯄꯨꯔꯗ ꯄꯕ꯭ꯂꯤꯛ ꯔꯦꯂꯤ ꯑꯃ ꯆꯠꯀꯅꯤ ꯂꯥꯎꯊꯣꯛꯈ꯭ꯔꯦ꯫ ꯀꯧꯇ꯭ꯔꯨꯛꯇ ꯍꯦꯂꯤꯀꯣꯞꯇꯔ ꯁꯤꯖꯤꯟꯅꯗꯨꯅ ꯒ꯭ꯔꯥꯎꯟ ꯗꯣꯃꯤꯅꯦꯁꯟ ꯍꯧꯈ꯭ꯔꯦ꯫ ꯀꯥꯡꯄꯣꯛꯄꯤꯗ ꯀꯨꯀꯤ ꯑꯃꯁꯨꯡ ꯅꯥꯒꯥ ꯂꯨꯆꯤꯡꯕꯁꯤꯡ ꯄꯤꯁ ꯃꯤꯇꯤꯡ ꯆꯠꯊꯈ꯭ꯔꯦ꯫ ꯁꯦꯟꯇ꯭ꯔꯦꯜ ꯒꯚꯔꯟꯃꯦꯟꯠꯅ ꯂꯩꯕꯥꯛꯀꯤ ꯀꯣꯅꯨꯡ ꯗꯦꯜꯂꯤꯒꯤ ꯃꯃꯤꯡ ꯃꯍꯥꯚꯥꯔꯠꯀ ꯃꯔꯤ ꯂꯩꯅꯅ ꯏꯟꯗ꯭ꯔꯄ꯭ꯔꯁꯊꯥ ꯍꯥꯏꯅ ꯑꯣꯟꯅꯕ ꯊꯧꯔꯥꯡ ꯂꯧꯈꯠꯄ ꯍꯧꯈ꯭ꯔꯦ꯫ ZUMꯅ ꯋꯥꯐꯣꯡ ꯚꯤꯂꯦꯖꯇ ꯈꯨꯟꯗꯥꯁꯤꯜꯂꯛꯄ ꯀꯨꯀꯤ ꯌꯨꯝ 5 ꯃꯩ ꯊꯥꯗꯣꯛꯈ꯭ꯔꯦ꯫ ꯀꯨꯀꯤꯁꯤꯡꯅ ꯅꯦꯁꯅꯦꯜ ꯍꯥꯏꯋꯦꯁꯤꯡ ꯃꯇꯝ ꯀꯛꯇꯅ ꯊꯤꯡꯒꯗꯧꯔꯤ꯫ ꯋꯥꯐꯣꯡ ꯑꯦꯔꯤꯌꯥꯗ ꯊꯣꯛꯈꯤꯕ ꯊꯧꯗꯣꯛ ꯑꯗꯨꯒꯤ ꯃꯇꯥꯡꯗ UNC ꯑꯃꯗꯤ ꯀꯨꯀꯤ ꯏꯟꯄꯤ ꯃꯅꯤꯄꯨꯔ ꯑꯅꯤꯒꯤ ꯂꯨꯆꯤꯡꯕꯁꯤꯡꯒꯤ ꯃꯔꯛꯇ ꯋꯥꯔꯤ ꯁꯥꯅꯗꯨꯅ ꯋꯥꯔꯣꯜ ꯑꯃ ꯊꯣꯔꯛꯈ꯭ꯔꯦ꯫ ꯑꯗꯨꯕꯨ ꯖꯤꯂꯤꯌꯥꯡꯔꯣꯡ ꯀꯥꯡꯕꯨꯗꯤ ꯋꯥꯔꯤ ꯁꯥꯅꯕ ꯑꯗꯨꯗ ꯌꯥꯎꯈꯤꯗꯦ ꯍꯥꯏꯔꯤ꯫ ꯀꯨꯝꯖꯥ 2027ꯒꯤ ꯁ꯭ꯇꯦꯠ ꯑꯦꯁꯦꯝꯕ꯭ꯂꯤ ꯃꯤꯈꯜ ꯀꯥꯡꯂꯣꯟ ꯆꯨꯝꯅ ꯄꯥꯡꯊꯣꯛꯁꯤ꯫ ꯕꯤꯕꯦꯛ ꯀꯨꯃꯥꯔ꯫